ꯇꯥꯕꯤꯔꯤꯕꯁꯤꯡꯕꯨ ꯑꯍꯥꯟꯕꯃꯛꯇꯗ ꯃꯅꯤꯄꯨꯔꯤ ꯂꯩꯆꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯅꯨꯡꯉꯥꯏꯔꯕ ꯃꯅꯤꯄꯨꯔꯤ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯊꯥꯂꯩꯕꯥꯛꯀꯤ ꯂꯥꯏꯔꯦꯝꯕꯤ꯫ ꯋꯥꯔꯤ ꯑꯁꯤꯅ ꯀꯔꯤ ꯀꯝꯗꯧꯔꯤꯕ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯌꯥꯝꯅ ꯄꯪꯕ ꯅꯤꯡꯊꯧ ꯑꯃ ꯄꯥꯜꯂꯝꯕꯣꯏꯔꯦ꯫ ꯃꯍꯥꯛꯁꯤ ꯃꯇꯝ ꯀꯨꯏꯅ ꯃꯃꯤꯠꯇ ꯃꯆꯥ ꯌꯥꯎꯖꯔꯝꯗꯦ꯫ ꯑꯗꯨꯅ ꯍꯩꯔꯕ ꯑꯃꯥꯏꯕ ꯄꯟꯗꯤꯠ ꯀꯌꯥꯕꯨ ꯇꯥꯟꯅꯗꯨꯅ ꯃꯍꯥꯛꯀꯤ ꯅꯨꯡꯁꯤꯔꯕ ꯃꯆꯥ ꯑꯃ ꯐꯪꯅꯅꯕꯒꯤꯗꯃꯛꯇ ꯌꯥꯝꯅ ꯀꯟꯅ ꯍꯣꯠꯅꯈꯤ꯫ ꯑꯁꯨꯝꯅ ꯁꯩꯅꯥꯁꯤꯁꯤꯡ ꯑꯗꯨꯅ ꯃꯨꯅꯤꯁꯤꯡ ꯑꯗꯨꯅ ꯇ꯭ꯔꯤꯊ ꯀꯌꯥ ꯀꯣꯏꯗꯨꯅ ꯅꯍꯥꯛꯀꯤ ꯅꯆꯥꯕꯨ ꯅꯤꯖꯧ ꯍꯥꯏꯔꯛꯄꯗꯒꯤ ꯅꯤꯡꯊꯧ ꯑꯗꯣ ꯇ꯭ꯔꯤꯊ ꯀꯌꯥ ꯀꯣꯏꯗꯨꯅ ꯃꯆꯥꯕꯨ ꯅꯤꯖꯈꯤ꯫ ꯃꯃꯩꯊꯪꯗ ꯅꯤꯡꯊꯧ ꯑꯗꯣ ꯃꯆꯥ ꯅꯨꯄꯥ ꯑꯃ ꯐꯪꯖꯔꯤ꯫ ꯍꯥꯏꯔꯤꯕ ꯅꯨꯄꯥ ꯃꯆꯥ ꯅꯤꯡꯊꯧꯒꯤ ꯃꯆꯥ ꯑꯗꯣ ꯅꯤꯡꯊꯧꯅꯁꯨ ꯌꯥꯝꯅ ꯂꯨꯅ ꯆꯥꯟꯅ ꯇꯧꯕꯤꯔꯝꯃꯤ꯫ ꯑꯗꯨꯅ ꯑꯉꯥꯡ ꯑꯗꯨꯅꯕꯨ ꯄꯤꯌꯨ ꯍꯥꯏꯔꯕꯗꯤ ꯑꯉꯥꯡ ꯑꯗꯨꯅ ꯄꯤꯌꯨ ꯍꯥꯏꯔꯤꯕ ꯈꯨꯗꯤꯡꯃꯛ ꯂꯣꯏꯅꯃꯛ ꯅꯤꯡꯊꯧ ꯑꯗꯨꯅ ꯄꯤꯔꯝꯃꯤ꯫ ꯀꯅꯥꯒꯤ ꯁꯥꯃꯨ ꯁꯒꯣꯜ ꯑꯃꯗꯤ ꯅꯣꯡꯁꯥ ꯌꯣꯡꯅꯆꯤꯡꯕ ꯃꯍꯥꯛꯀꯤ ꯁꯥꯟꯅꯄꯣꯠ ꯑꯃꯠꯇ ꯋꯥꯠꯇꯅ ꯊꯅꯝꯂꯤ꯫ ꯑꯁꯨꯝꯅ ꯌꯥꯝꯅ ꯅꯨꯡꯉꯥꯏꯅ ꯄꯥꯜꯂꯤꯉꯩ ꯅꯣꯡꯃꯗꯤ ꯑꯉꯥꯡ ꯑꯗꯨꯅ ꯃꯉꯣꯟꯗ ꯅꯨꯡꯉꯥꯏꯔꯕ ꯋꯥꯔꯤ ꯑꯃ ꯂꯤꯕꯤꯌꯨ ꯍꯥꯏꯗꯨꯅ ꯍꯥꯏꯔꯛꯂꯤ꯫ ꯃꯇꯝ ꯑꯗꯨꯗ ꯃꯄꯥ ꯅꯤꯡꯊꯧ ꯑꯗꯨꯅ ꯃꯍꯥꯛꯀꯤ ꯂꯩꯔꯤꯕ ꯃꯅꯥꯏꯁꯤꯡ ꯑꯗꯨꯗ ꯐꯖꯔꯕ ꯋꯥꯔꯤ ꯑꯃ ꯂꯤꯅꯅꯕꯒꯤꯗꯃꯛꯇ ꯍꯥꯏꯔꯤ꯫ ꯃꯇꯝ ꯑꯗꯨꯗ ꯅꯤꯡꯊꯧ ꯑꯗꯨꯒꯤ ꯃꯅꯥꯏ ꯑꯃꯅ ꯋꯥꯔꯤ ꯑꯃ ꯂꯤꯔꯛꯄꯣꯏꯔꯦ꯫ ꯊꯥꯏꯅ ꯃꯃꯥꯡꯉꯩꯗ ꯅꯨꯄꯤ ꯑꯃ ꯂꯩꯔꯝꯃꯤ꯫ ꯍꯥꯏꯔꯤꯕ ꯅꯨꯄꯤ ꯑꯁꯦ ꯃꯍꯥꯛꯀꯤ ꯃꯃꯥ ꯂꯩꯈꯤꯗ꯭ꯔꯦ꯫ ꯃꯄꯥꯅ ꯃꯃꯥ ꯑꯇꯣꯝꯕꯤ ꯑꯃ ꯄꯣꯔꯛꯇꯨꯅ ꯃꯃꯥ ꯑꯇꯣꯝꯕꯤ ꯑꯗꯨꯒꯤ ꯃꯤꯑꯣꯠ ꯃꯤꯅꯩꯗ ꯃꯍꯥꯛ ꯈꯥꯡꯗꯨꯅ ꯃꯇꯝ ꯆꯨꯞꯄꯗ ꯂꯩꯔꯝꯃꯤ꯫ ꯅꯣꯡꯃꯒꯤ ꯅꯨꯃꯤꯠꯅꯤ ꯃꯄꯥ ꯑꯗꯣ ꯂꯥꯡꯐꯩꯗ ꯆꯠꯊꯣꯛꯈ꯭ꯔꯦ꯫ ꯃꯄꯥꯅ ꯂꯩꯔꯤꯉꯩ ꯃꯇꯝꯗꯗꯤ ꯃꯍꯥꯛꯄꯨ ꯃꯃꯥ ꯑꯇꯣꯝꯕꯤ ꯑꯗꯨꯅ ꯌꯥꯝꯅ ꯅꯨꯡꯁꯤ ꯆꯥꯟꯅꯅ ꯂꯨꯅ ꯇꯧꯕꯤꯔꯝꯃꯤ꯫ ꯑꯗꯨꯒ ꯃꯄꯥ ꯂꯩꯇ꯭ꯔꯕ ꯃꯇꯝꯗꯅ ꯁꯥ ꯁꯟꯗ ꯐꯨꯕꯒꯨꯝ ꯐꯨꯕꯤꯔꯝꯃꯤ꯫ ꯑꯗꯨꯒ ꯌꯥꯝꯅ ꯊꯤꯅꯁꯨ ꯂꯛꯅꯕꯤꯔꯝꯃꯤ꯫ ꯃꯁꯤꯒꯤ ꯃꯇꯨꯡ ꯃꯄꯥꯅ ꯂꯥꯡꯐꯩ ꯆꯠꯈ꯭ꯔꯕꯗ ꯍꯧꯖꯤꯛꯀꯤ ꯍꯥꯏꯔꯤꯕ ꯅꯨꯄꯤ ꯑꯗꯣ ꯃꯃꯥ ꯑꯇꯣꯝꯕꯤ ꯑꯗꯨꯅ ꯇꯠꯇꯅ ꯑꯣꯠꯄꯤꯔꯝꯃꯤ꯫ ꯃꯔꯝ ꯑꯗꯨꯅ ꯃꯃꯥ ꯑꯇꯣꯝꯕꯤ ꯑꯗꯨꯅ ꯂꯩꯁꯥꯕꯤ ꯃꯆꯥ ꯑꯗꯨꯕꯨ ꯈꯨꯜꯒꯤ ꯁꯟꯖꯦꯜ ꯁꯟꯉꯥꯛꯀꯤꯗꯃꯛꯇ ꯃꯍꯥꯛꯄꯨ ꯊꯥꯗꯣꯛꯂꯝꯃꯤ꯫ ꯑꯗꯨꯕꯨ ꯅꯨꯄꯤ ꯃꯆꯥ ꯑꯗꯨꯁꯨ ꯃꯃꯥ ꯑꯇꯣꯝꯕꯤ ꯀꯤꯕꯅꯤꯅ ꯃꯍꯥꯛꯁꯨ ꯁꯟꯖꯦꯜ ꯁꯩꯉꯥꯛ ꯆꯠꯂꯝꯃꯤ꯫ ꯑꯁꯨꯝꯅ ꯃꯗꯨꯗꯒꯤ ꯆꯠꯂꯨꯔꯒ ꯐꯪꯂꯛꯄ ꯄꯩꯁꯥ ꯑꯗꯨꯅ ꯃꯃꯥ ꯑꯇꯣꯝꯕꯤꯗ ꯄꯤꯁꯤꯟꯗꯨꯅ ꯃꯃꯥ ꯑꯇꯣꯝꯕꯤ ꯑꯗꯨꯅ ꯀꯣꯏꯊꯣꯛꯏ ꯂꯥꯡꯊꯣꯛꯏ ꯉꯥꯎꯊꯣꯛꯏ꯫ ꯑꯗꯨꯒ ꯐꯖꯕ ꯐꯤꯔꯣꯜꯁꯤꯡ ꯑꯍꯥꯎꯕꯁꯤꯡ ꯆꯥꯊꯣꯛꯏ꯫ ꯑꯗꯨꯕꯨ ꯃꯆꯥ ꯑꯗꯨꯒꯤꯗꯃꯛꯇꯗꯤ ꯀꯔꯤꯁꯨ ꯈꯟꯕꯤꯔꯝꯗꯦ꯫ ꯃꯁꯤꯒꯤ ꯃꯇꯨꯡ ꯅꯣꯡꯃ ꯅꯨꯃꯤꯗꯥꯡ ꯑꯃꯗ ꯍꯥꯏꯔꯤꯕ ꯅꯨꯄꯤ ꯃꯆꯥ ꯑꯗꯣ ꯃꯃꯥ ꯑꯇꯣꯝꯕꯤ ꯑꯗꯨꯅ ꯊꯕꯛ ꯇꯞ ꯇꯥꯕ ꯃꯈꯩ ꯁꯨꯍꯜꯂꯝꯃꯤ꯫ ꯑꯌꯨꯛ ꯅꯨꯡꯊꯤꯜꯒꯤ ꯃꯇꯝꯗ ꯊꯕꯛꯇꯣ ꯇꯞ ꯇꯥꯕ ꯃꯈꯩ ꯁꯨꯈꯤꯕꯅ ꯏꯁꯤꯡ ꯁꯣꯛꯄ ꯉꯝꯈꯤꯗꯦ꯫ ꯃꯔꯝ ꯑꯗꯨꯅ ꯑꯍꯤꯡꯒꯤ ꯃꯇꯝ ꯑꯗꯨꯗ ꯏꯁꯤꯡ ꯁꯣꯛꯎ ꯍꯥꯏꯗꯨꯅ ꯌꯥꯊꯪ ꯇꯧꯔꯕꯗ ꯃꯃꯥ ꯑꯇꯣꯝꯕꯤꯕꯨ ꯀꯤꯖꯔꯗꯨꯅ ꯅꯨꯄꯤ ꯑꯗꯣ ꯑꯍꯤꯡ ꯑꯊꯦꯡꯕ ꯑꯗꯨꯗ ꯄꯨꯜ ꯑꯃꯕꯨ パꯏꯗꯨꯅ ꯄꯨꯈ꯭ꯔꯤꯗ ꯏꯁꯤꯡ ꯁꯣꯛꯄ ꯂꯥꯛꯄꯣꯏꯔꯦ꯫ ꯑꯁꯨꯝꯅ ꯅꯨꯄꯤ ꯃꯆꯥ ꯑꯗꯨꯅ ꯁꯨꯛꯂꯃꯝꯂꯕ ꯑꯍꯤꯡ ꯑꯗꯨꯗ ꯃꯍꯥꯛꯅ ꯄꯨꯈ꯭ꯔꯤ ꯑꯗꯨꯗ ꯆꯠꯇꯨꯅ ꯏꯁꯤꯡ ꯁꯣꯛꯄ ꯑꯗꯣ ꯌꯥꯝꯅ ꯀꯤꯖꯔꯤ꯫ ꯑꯁꯨꯝꯅ ꯀꯤꯔꯕꯁꯨ ꯃꯃꯥ ꯑꯇꯣꯝꯕꯤꯕꯨ ꯍꯦꯟꯅ ꯀꯤꯕꯗꯒꯤ ꯃꯍꯥꯛꯅ ꯏꯁꯤꯡ ꯑꯗꯣ ꯑꯁꯨꯝ ꯁꯣꯛꯂꯤ꯫ ꯃꯍꯥꯛꯅ ꯀꯞꯇꯨꯅ ꯑꯁꯨꯝ ꯁꯣꯛꯄꯗ ꯃꯍꯥꯛꯅ ꯊꯥꯖ ꯃꯥꯕꯨ ꯌꯦꯡꯂꯒ ꯑꯁꯨꯝꯅ ꯍꯥꯏꯕꯣꯏꯔꯦ꯫ ꯍꯥ ꯏꯇꯥ ꯊꯥꯖꯋꯣ ꯅꯍꯥꯛꯇꯤ ꯅꯣꯡꯃꯗꯣꯜ ꯊꯛꯇ ꯀꯅꯥꯒꯤꯁꯨ ꯃꯤꯈꯥ ꯄꯣꯟꯗꯨꯅ ꯉꯥꯜꯂꯤꯕꯣꯏ꯫ ꯑꯩꯗꯤ ꯋꯥꯔꯦꯗ ꯍꯥꯏꯗꯨꯅ ꯇꯦꯡꯊꯥꯗꯨꯅ ꯀꯞꯆꯔꯛꯂꯤ꯫ ꯃꯍꯥꯛꯀꯤ ꯃꯇꯧ ꯑꯗꯨ ꯎꯕꯗ ꯊꯥꯂꯩꯕꯥꯛꯀꯤ ꯂꯥꯏꯔꯦꯝꯕꯤ ꯑꯗꯣ ꯈꯥꯡꯕ ꯉꯝꯗ꯭ꯔꯗꯨꯅ ꯅꯨꯄꯤ ꯃꯆꯥ ꯑꯗꯨꯒꯤ ꯃꯃꯥꯡꯗ ꯃꯇꯥ ꯑꯃꯒꯨꯝ ꯂꯦꯞꯂꯔꯤ꯫ ꯃꯇꯝ ꯑꯗꯨꯗ ꯊꯥꯂꯩꯕꯥꯛꯀꯤ ꯂꯥꯏꯔꯦꯝꯕꯤ ꯑꯗꯨꯅ ꯅꯨꯄꯤ ꯑꯗꯨꯗ ꯏꯕꯦꯝꯃ ꯅꯍꯥꯛꯅ ꯀꯔꯤꯒꯤꯗꯃꯛꯇ ꯑꯍꯤꯡ ꯑꯊꯦꯡꯕ ꯑꯁꯤꯗ ꯑꯁꯨꯝꯅ ꯏꯁꯤꯡ ꯁꯣꯛꯂꯤꯕꯅꯣ ꯍꯥꯏꯗꯨꯅ ꯍꯪꯂꯝꯃꯤ꯫ ꯃꯇꯝ ꯑꯗꯨꯗ ꯅꯨꯄꯤ ꯃꯆꯥ ꯑꯗꯨꯅ ꯑꯩꯒꯤ ꯏꯃꯥ ꯑꯇꯣꯟꯕꯤ ꯑꯗꯨꯅ ꯑꯩꯕꯨ ꯑꯍꯤꯡ ꯑꯁꯤꯗ ꯏꯁꯤꯡ ꯁꯣꯛꯎ ꯍꯥꯏꯗꯨꯅ ꯌꯥꯊꯪ ꯇꯧꯕꯗꯒꯤ ꯑꯩ ꯁꯣꯛꯂꯤꯕꯅꯤ꯫ ꯑꯩꯅ ꯏꯃꯥ ꯑꯇꯣꯟꯕꯤꯁꯦ ꯌꯥꯝꯅ ꯀꯤꯖꯩ ꯍꯥꯏꯗꯨꯅ ꯊꯥꯂꯩꯕꯥꯛꯀꯤ ꯂꯥꯏꯔꯦꯝꯕꯤ ꯑꯗꯨꯗ ꯍꯥꯏꯕꯣꯏꯔꯦ꯫ ꯃꯇꯝ ꯑꯗꯨꯗ ꯂꯥꯏꯔꯦꯝꯕꯤ ꯑꯗꯨꯅ ꯐꯔꯦ ꯏꯇꯥ ꯑꯗꯨ ꯑꯣꯏꯕ ꯇꯥꯔꯒꯗꯤ ꯅꯍꯥꯛ ꯉꯁꯤ ꯅꯨꯃꯤꯠ ꯍꯨꯝꯅꯤꯇꯪꯗꯤ ꯈꯥꯡꯗꯣꯛꯂꯨ꯫ ꯑꯗꯨꯒ ꯉꯁꯤꯗꯒꯤꯅ ꯅꯨꯃꯤꯠ ꯍꯨꯝꯅꯤꯒꯤ ꯃꯇꯨꯡꯗ ꯃꯐꯝ ꯑꯁꯤꯗ ꯅꯤꯡꯊꯤꯔꯕ ꯊꯥꯖ ꯑꯃ ꯊꯣꯛꯂꯛꯂꯒꯅꯤ꯫ ꯍꯥꯏꯔꯤꯕ ꯊꯥꯖ ꯑꯁꯦ ꯅꯍꯥꯛꯀꯤ ꯅꯇꯥ ꯁꯥꯟꯅꯗꯨꯅ ꯃꯍꯥꯛꯀꯤ ꯃꯅꯥꯛꯇ ꯂꯩꯔꯣ꯫ ꯑꯗꯨꯒ ꯅꯍꯥꯛꯁꯨ ꯊꯥꯖ ꯑꯃꯒꯨꯝꯅ ꯃꯐꯝ ꯑꯁꯤꯗ ꯂꯩꯔꯣ꯫
asumna hairakpada nupi aduna hoi haiduna mahaksu lofam aduda yari masigi matung nupi macha do ising sopa loraduna phamuga tungkhri asumna numit humni do yamna wana lelaba matungda nupi aduna mamanabi Thaleibaki Lairembi aduna hairamba wafam adugi matungninna nongma numidang ama mahangna mangolda thoktuna hada ita thajawo nahana ngasigi numit asida aibu thage leibakta leinanabagi hairambado aibu lawra lao na hairakpada Thaleibaki Lairembi aduna ningthiraba ngauraba mangal ama phuduraktuna nupi adubu Thaleibakta chingkhatphiki hairiba numit asidagi thaja adugi mamingbu nupi macha adugi maming lauraga purnima haiduna thonki asumna Thaleibakta nupi aduna leikibadagidi tha adugi nganbasu henkalakhi mataw asumna tha singi manungda purnima haibasina khwaitagi hena nganna hojik phawba leiribasini mataw asumna ningthogi manai aduna wari lirakpada ningthogi manai adugi manakta phamduna wari tariba ningthogi macha nupa aduna Purnima do hojik su leiram khikadra haiduna hangi matam aduta ningthogi macha adugi manakta wari liriba ningthogi manai aduna wari asiti thaina miga laiga samnadi ngai gi wari ni aduna Purnima haibadudi lai onkhrabani Thaleibakka leiramlaroi adugi sumathakta aikhoidagi chahi kaya kaya gi mamangta mahakti sikhrabani aduna aikhoidi makhoigi chada nautani haiduna wari ado khanghalli masidagidi ningthogi macha do Purnima do amuktang yengjeningki asumna matam khara haukrabada nongmagi numitni hairiba ningthau aduga thangana leiriba leipak amadagi ningthogi manai mantri ama laklami mantri asina laklibasi leipak asiga lon itik tawduna makhoi chawkhat minanabagi damakta wari sanaba laklibani matamaruta mantri adugi macha nupa amasu yarakli Mantri aduna sana kunung hek jaubaga ningthawna mahakpu taram kauksalli aduga mantri gi macha adubuna ningthaw adugi macha nupa aduga marup sana halami masidagidi ningthawgi macha amati mantri gi macha makhoi ani do marup sana duna makhoi ani chen chungduna sanari ngai ningthawgi macha aduna napal tawduna mantri gi macha aigidi yamlaba sana poching lei yengula o haiduna mahaki chawraba ka amata pusalakli aduga mahaki awat apa laitraba sanaput singadubu yenghalli matam aduta mantrigi macha aduna mahakna napal kaduna aingoda yamlaba pot singasi aigi mithakna bagida makta utlibasi aremba tahalagi khaladuna singlaba mantrigi macha aduna hairi itaw nahaki sanaput mayamasigi marakta Purnima di yaudi hairakpada sanaput mayam adugi marakta leiriba ningthogi macha aduna Purnima di sikhrabadaine hairakpada mataw karamna sigadoribano Purnima haibudi laini maramaduna nongmadon thakta lengdana hojiksu ngalibasidi mahak sikhrabadi ngankhikadra haiduna hairaklami wafam madu tabda ningthogi macha ado mai hauna sauningli mahaki wari likhiba ningthogi manai adunati Purnima du sikhre haiduna hairibani adugadi hojik mantrigi macha adu laktuna sidri mahak sidabagini Purnima na hojik phawang ngalibase haiduna mangonda phattaba wa kaya ama haijinbadu apangba ningthogi macha aduna yarami masidagidi mantrigi macha adu mapa mantriga loinana wa khanaba loraduna mahakti mahaki leibakta hankri matamadu ningthogi macha ado ningai kanna torukli mangonda Thaleibaki Purnima ado piyu haiduna matamaduta ningthogi manai singna mahakti laini aduna aikoina uba phangroi aduga thaja haibase aikoina leri mafam masidagi masing thingamtana lapkhraba jani aduna mafam masida chaklu haibase oithoktabani hai adubu manai sing aduna hairiba mafam madu ningthaw aduna yadrei machargi ningma thungangani haiduna Thaleibak jauba kerak ama sananabagidamukta mayamda sinarami adubu leriba manai sing aduna oroidaba mafamnina Karana su yaramdi matamadu ningthaw aduna phare adu oirabadi nakhoi mayam tanaraga thabagasi pangthokpa ngamdrabadina leipak asigi bormanti do oina pahalagani aduna taw bormanti nahakna ngasidagi hauna thagi leibak jongrutna pa kairaka do nahakna sagadabani karigumba ngamdrabadi nahaki sagai natai nupi angang punamak aina angang ulangani haiduna akan basana yathang tawthakri
ꯃꯁꯤꯗꯒꯤꯗꯤ ꯕꯣꯔ ꯃꯟꯇ꯭ꯔꯤ ꯑꯗꯣ ꯃꯊꯥ ꯌꯥꯝꯅ ꯁꯥꯔꯝꯃꯤ ꯑꯗꯨꯕꯨ ꯅꯤꯡꯊꯧꯒꯤ ꯌꯥꯊꯪꯅꯤꯅ ꯄꯥꯡꯊꯣꯛꯇꯕꯗꯤ ꯌꯥꯔꯝꯗꯦ ꯃꯔꯛ ꯑꯁꯤꯗ ꯅꯤꯡꯊꯧꯒꯤ ꯃꯅꯥꯏ ꯃꯌꯥꯝ ꯑꯗꯨꯅ ꯅꯍꯥꯛꯀꯤ ꯄꯨꯔꯅꯤꯃꯥ ꯑꯗꯣ ꯁꯤꯗ ꯂꯩꯔꯦ ꯍꯥꯏꯗꯨꯅ ꯃꯤꯡꯁꯦꯜꯗ ꯃꯃꯤ ꯇꯥꯍꯟꯗꯨꯅ ꯎꯠꯂꯝꯃꯤ ꯑꯗꯨꯕꯨ ꯅꯤꯡꯊꯧꯒꯤ ꯃꯆꯥ ꯑꯗꯨꯅ ꯁꯨꯌꯥ ꯌꯥꯔꯝꯗꯦ ꯑꯗꯨꯒ ꯐꯖꯔꯕ ꯁꯅꯥꯒꯤ ꯄꯥꯇ꯭ꯔꯗ ꯏꯁꯤꯡ ꯅꯤꯛ ꯅꯤꯛ ꯆꯣꯟꯅ ꯍꯥꯞꯇꯨꯅ ꯄꯨꯔꯅꯤꯃꯥ ꯊꯥꯖꯗꯕ ꯃꯃꯤ ꯇꯥꯍꯜꯂꯝꯃꯤ ꯑꯗꯨꯁꯨ ꯅꯤꯡꯊꯧꯒꯤ ꯃꯆꯥ ꯑꯗꯨꯅ ꯌꯥꯕ ꯀꯧꯕ ꯂꯩꯔꯝꯗꯦ ꯃꯃꯩꯊꯪꯗ ꯀꯩꯔꯥꯛ ꯁꯥꯕ ꯍꯥꯏꯕꯗꯨꯗ ꯇꯥꯔꯗꯨꯅ ꯍꯧꯖꯤꯛꯇꯤ ꯀꯩꯔꯥꯛ ꯁꯥꯕ ꯍꯧꯔꯛꯂꯤ ꯃꯇꯧ ꯑꯁꯨꯝꯅ ꯐꯅ ꯋꯥꯡꯅ ꯀꯩꯔꯥꯛ ꯑꯗꯣ ꯊꯥ ꯀꯌꯥ ꯆꯪꯅ ꯁꯥꯔꯛꯄꯅ ꯍꯧꯖꯤꯛꯇꯤ ꯀꯩꯔꯥꯛ ꯑꯗꯨꯒꯤ ꯃꯇꯣꯜ ꯎꯕ ꯐꯪꯈꯤꯗ꯭ꯔꯦ ꯑꯁꯨꯛꯀꯤ ꯃꯇꯤꯛ ꯋꯥꯡꯈ꯭ꯔꯦ ꯃꯇꯝ ꯑꯗꯨꯗ ꯃꯟꯇ꯭ꯔꯤ ꯑꯗꯨꯅ ꯈꯜꯂꯤ ꯋꯥꯡꯂꯕ ꯀꯩꯔꯥꯛ ꯑꯁꯤ ꯑꯁꯨꯝ ꯁꯥꯔꯛꯄꯅ ꯊꯥꯂꯩꯕꯥꯛ ꯆꯧꯕ ꯍꯥꯏꯕꯗꯨꯗꯤ ꯑꯣꯏꯔꯔꯣꯏꯗꯕ ꯋꯥꯐꯝ ꯑꯃꯅꯤ ꯑꯗꯨꯅ ꯑꯄꯪꯕ ꯅꯤꯡꯊꯧ ꯑꯃꯗꯤ ꯃꯍꯥꯛꯀꯤ ꯃꯆꯥ ꯑꯁꯤ ꯃꯔꯥꯏꯅ ꯁꯤꯖꯔꯁꯅꯨ ꯈꯜꯂꯗꯨꯅ ꯃꯟꯇ꯭ꯔꯤ ꯑꯗꯨꯅ ꯍꯥꯏꯔꯛꯏ ꯇꯥꯕꯤꯌꯨ ꯏꯅꯤꯡꯊꯧ ꯍꯧꯖꯤꯛꯇꯤ ꯀꯩꯔꯥꯛ ꯑꯁꯤꯁꯨ ꯁꯥꯕ ꯂꯣꯏꯁꯤꯜꯂꯛꯀꯗꯧꯔꯤ ꯑꯗꯨꯅ ꯏꯅꯤꯡꯊꯧꯒꯤ ꯃꯆꯥ ꯏꯕꯨꯡꯉꯣ ꯔꯥꯖꯀꯨꯃꯥꯔ ꯑꯁꯤꯒ ꯂꯣꯏꯅꯅ ꯑꯩꯅ ꯁꯥꯔꯤꯕ ꯀꯩꯔꯥꯛ ꯑꯁꯤꯗꯒꯤ ꯑꯃꯨꯛꯇꯪ ꯂꯥꯝꯕ ꯐꯪꯕ꯭ꯔꯥ ꯌꯦꯡꯕꯤꯌꯨ ꯍꯥꯏꯔꯛꯄꯗ ꯅꯤꯡꯊꯧ ꯑꯗꯨꯅ ꯑꯩ ꯃꯗꯨꯃꯛ ꯌꯦꯡꯒꯅꯤ ꯍꯥꯏꯗꯨꯅ ꯀꯩꯔꯥꯛ ꯑꯗꯨꯗ ꯅꯤꯡꯊꯧ ꯃꯄꯥ ꯃꯆꯥ ꯄꯨꯟꯅ ꯀꯥꯈꯠꯂꯛꯂꯤ ꯃꯇꯧ ꯑꯁꯨꯝꯅ ꯑꯄꯪꯕ ꯃꯄꯥ ꯃꯆꯥꯗꯣ ꯑꯁꯨꯝ ꯀꯥꯈꯠꯂꯛꯄꯅ ꯀꯩꯔꯥꯛ ꯑꯗꯨꯒꯤ ꯃꯇꯣꯟ ꯌꯧꯁꯤꯜꯂꯛꯄꯗ ꯐꯦꯔꯦ ꯍꯥꯏꯔꯛꯈꯤ ꯃꯁꯤꯗꯒꯤꯗꯤ ꯈꯪꯍꯧꯗꯅ ꯑꯀꯟꯕ ꯅꯣꯡ ꯅꯨꯡꯁꯤꯠ ꯑꯃ ꯂꯥꯛꯁꯤꯜꯂꯛꯄꯗꯒꯤ ꯀꯩꯔꯥꯛ ꯑꯗꯨꯒꯤ ꯃꯇꯣꯟ ꯌꯧꯁꯤꯜꯂꯛꯄꯗ ꯅꯤꯡꯊꯧ ꯃꯄꯥ ꯃꯆꯥꯗꯣ ꯀꯩꯔꯥꯛ ꯇꯦꯛꯇꯨꯅ ꯃꯈꯥꯗ ꯇꯥꯔꯛꯂꯤ ꯋꯥꯡꯂꯕ ꯀꯩꯔꯥꯛ ꯑꯗꯨꯗꯒꯤ ꯇꯥꯔꯛꯄꯗ ꯅꯤꯡꯊꯧ ꯃꯄꯥ ꯃꯆꯥ ꯑꯅꯤꯃꯛ ꯊꯋꯥꯏ ꯃꯥꯡꯂꯦꯗꯣ ꯃꯁꯤꯗꯒꯤꯗꯤ ꯕꯣꯔ ꯃꯟꯇ꯭ꯔꯤ ꯑꯗꯨꯅ ꯑꯄꯪꯕ ꯅꯈꯣꯏꯗꯤ ꯁꯤꯈꯤꯕꯅ ꯍꯦꯟꯅ ꯐꯩ ꯑꯣꯏꯔꯣꯏꯗꯕ ꯊꯕꯛꯇ ꯅꯈꯣꯏꯅ ꯃꯇꯝ ꯃꯥꯡꯍꯜꯂꯤ ꯂꯩꯄꯥꯛ ꯑꯃꯒꯤ ꯅꯤꯡꯊꯧ ꯑꯣꯏꯔꯒ ꯑꯗꯨꯛ ꯄꯪꯕ ꯍꯥꯏꯗꯨꯅ ꯆꯩꯕꯗ ꯃꯌꯥꯝꯅꯁꯨ ꯅꯤꯡꯊꯧ ꯑꯗꯣ ꯄꯪꯉꯤ ꯍꯥꯏꯕꯗꯣ ꯈꯪꯅꯕꯅꯤ나 ꯊꯣꯏꯅ ꯅꯨꯡꯉꯥꯏꯇꯕ ꯇꯧꯔꯝꯗꯦ ꯃꯁꯤꯗꯒꯤꯗꯤ ꯂꯩꯄꯥꯛ ꯑꯗꯨꯒꯤ ꯅꯤꯡꯊꯧ ꯑꯣꯏꯕꯤꯅꯕ ꯀꯅꯥꯁꯨ ꯂꯩꯇꯕꯗꯒꯤ ꯅꯤꯡꯊꯧ ꯃꯄꯥ ꯃꯆꯥꯕꯨ ꯃꯥꯏꯊꯤꯕ ꯄꯤꯈꯤꯕ ꯁꯤꯡꯂꯕ ꯃꯟꯇ꯭ꯔꯤ ꯕꯣꯔ ꯃꯟꯇ꯭ꯔꯤ ꯑꯗꯨꯕꯨ ꯂꯩꯄꯥꯛꯀꯤ ꯅꯤꯡꯊꯧ ꯍꯥꯞꯈꯤ ꯃꯇꯧ ꯑꯁꯨꯝꯅ ꯑꯄꯪꯕ ꯑꯣꯏꯔꯣꯏꯗꯕ ꯊꯕꯛꯇ ꯃꯇꯝ ꯃꯥꯡꯍꯟꯕ ꯃꯄꯥ ꯃꯆꯥꯗꯣ ꯁꯤꯈ꯭ꯔꯦ ꯑꯗꯨꯒ ꯂꯧꯁꯤꯡ ꯂꯩꯔꯕ ꯃꯟꯇ꯭ꯔꯤ ꯑꯗꯨꯕꯨꯅ ꯅꯤꯡꯊꯧ ꯑꯣꯏꯈꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯃꯌꯥꯝ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤꯕ ꯑꯁꯣꯏ ꯑꯔꯥꯟ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯄꯨꯝꯅꯃꯛꯄꯨ ꯑꯔꯣꯏꯕꯗ ꯏꯀꯣꯛꯅꯣꯟꯅ ꯈꯨꯔꯨꯝꯖꯔꯤ